Ipagi bunga ngasi ayuk sibu kari mathen tawsige ipa kaithen macha phawbudang thoge baba nasadi ayida acham macha bane na pamida adudi mana masing oine leiba tabani ne mana masing leiba sinabu hena khanpham khangde da insang gi wari dom to tokisi baba na aigi leifam gi damakta ngarang tangjeng khul da chalu bodubu kayhaina hainarage kaw bu kawi nangon da pawdu tamgada ba Tangjeng khunda leiba namai be maduna ne pumna mak phana basilani baba mi gi mayum da aina pangi yesan doi oragadi sel khara pithosu pithokna yuma ma da hainaraga leirubane hena pharoidro hoine ai su madugi wakhaldo khalammi bani namai be maduna lukhrabi go oibane macha no pi ama khaktang ge yawbaduda aduda nangbu napoki manakta thamne hairi ne karino ne baba Ibok haibadi Oh namai be matam phabu hekpo iba mama haibatare ma su yam nang na khraba tangjeng khundagi ne adum tangjeng khuldagi ne ba kaino ni haisibo inena yumsida ai fandagi nupani thamni ba ini du bungawra zalo nangna oidibe phibam sida lekai sina thina ngangna khiroidro ningthibi nangna haisibo singbagira ba asembagine Imphal dagi Imphal babala aga wari shana bada tahobani karino ne ine sibu ngawra zalo awai bagi ore zala ne Sundari yumsida nupa singdo la adi ahiyam hinaroi pa singdubu pakhang raba hoi pakhang singne haye saireng ibu nupa ne saireng ibu nupa singne ba nangna hairi se Chumdi chumani bo nang budi achumba da haibane oidabudi ngangdabani nangse Sundari ni Sundari ine nang leram basi am phare nang bu khara toy toy la unya ine na nang la o haise maram lebe gini Ningthibi na laiti he hek sana base nang bu la di sana de ado nang bu khara toy toy la unya ado ine ini de wafam ta hangune a infan dagi Ini hogi yumsida nupani lakani haibase chumbro akhoi de thangadaba nateda noi mamana lairingeda aha Imphal dagi tada matinarame magi macha nupa do wari iba macha nupa haiba saireng iba Nobel iba oiramane nupa macha duna akhoi khunsigi matangda Nobel ama ini hai aduda awang lakagi nabo oida thangge tawone akhoi de kamdongno thamdoino Ningthibi ibai ni khak leiraga nabo oida thangge tawonida Oh, iboy da thamgadabane ba Ningthibi noi da laigadaba nati ye inina noi boy da laigadabani ye Oh abu khoida Kari wang sang na ima aini yumsida lakse kyam kai sanayai nangna tawriba mongse na thanta muta khalaga yem sanabi kharasu khangune ikaibaga karinta khangdrabo sanayai aina mafamsida hanjin kyarak la anu haikraba natro hanjin kyarak haikreba nangna nayu thaksalaga hekta sangai se kaigino nanga imungsiga kari maribu lainarige kari wafam no ne mana haidubo yumsiga iga kari mari lainarige di ima kaino Ningthibi se aigi nupi natrabo ima ma uzu mapam da laijakhibai wani ima nangisi aibu tasengno sitibra amuk hana aigi mimangda aigi isa nupi Ningthibi bo nangi nupi ne na amu hana haiba yaroi
ꯑꯩꯅ ꯂꯧꯔꯝꯃꯤꯕ ꯅꯨꯄꯤꯕꯨ ꯑꯩꯒꯤ ꯅꯨꯄꯤꯅꯤ ꯍꯥꯏꯕ ꯌꯥꯔꯣꯏꯕ ꯁꯤꯕꯨ ꯇꯥꯕ ꯌꯥꯔꯤꯕ ꯋꯥꯔꯤꯔꯥꯕ ꯀꯌꯥꯗ ꯏꯀꯥꯏꯕ ꯈꯪꯗ꯭ꯔꯤꯕ ꯃꯐꯝꯁꯤ ꯊꯥꯗꯣꯛꯇꯨꯅ ꯌꯥꯝ ꯊꯨꯅ ꯆꯠꯈꯣ ꯅꯌꯨꯗ ꯉꯥꯎꯔꯒ ꯀꯩꯗꯧꯕ ꯂꯥꯛꯏꯅꯣ ꯆꯠꯂꯣꯗꯤ ꯆꯠꯈ꯭ꯔꯣ ꯑꯩꯕꯨ ꯆꯠꯂꯣꯕ 이마 이 ꯆꯠꯈ꯭ꯔꯣꯕ ꯅꯪ ꯌꯥꯝ ꯇꯨꯀꯠꯆꯕ ꯃꯤꯅꯤꯅ ꯌꯥꯝ ꯏꯀꯥꯏ ꯈꯪꯗꯦꯅ ꯑꯩ ꯂꯥꯛꯄꯒꯤ ꯃꯔꯝꯗꯤ ꯈꯪꯗꯅ ꯑꯩꯕꯨ ꯆꯠꯈ꯭ꯔꯣꯅ ꯇꯥꯟꯕꯗꯤ ꯂꯥꯟꯒꯅꯤꯅ ꯈꯜꯂꯦ ꯑꯩꯅ ꯍꯥꯏꯔꯤꯁꯦ ꯑꯝꯇ ꯇꯥꯎ ꯑꯩꯅ ꯌꯨꯝꯁꯤꯗ ꯂꯥꯛꯏꯁꯦ ꯃꯔꯝ ꯂꯩꯕꯒꯤꯅꯤ ꯅꯤꯡꯊꯤꯕꯤꯗꯣ ꯀꯔꯤꯒꯤꯅꯣꯕ ꯏꯃꯥ ꯏꯕꯦꯝꯃꯅ ꯄꯨꯈ꯭ꯔꯤ ꯑꯆꯧꯕꯗ ꯏꯁꯤꯡ ꯁꯣꯛꯄ ꯆꯠꯍꯜꯂꯤꯁꯦ ꯅꯤꯡꯊꯤꯕꯤꯗꯣ ꯄꯨꯈ꯭ꯔꯤ ꯑꯆꯧꯕꯗ ꯏꯁꯤꯡ ꯁꯣꯛꯄ ꯆꯠꯍꯟꯕ ꯌꯥꯔꯣꯏ 마부 누빠 깨하는 룸바이 강해 마이는 러우리바 누피니 어이 마이 베마 이네보 아이는 살한건 어디 살한건 아이 살라게 아잉 줄라카니 ꯀꯌꯥꯗ ꯎꯁꯤꯠꯇ꯭ꯔꯤꯕ ꯏꯀꯥꯏꯕ ꯑꯣꯟꯊꯣꯛꯅ ꯈꯪꯗꯦꯗ ꯏꯃꯥ ꯏꯆꯥꯗ ꯂꯩꯕꯁꯤꯗ ꯑꯣꯟꯊꯣꯛꯅ ꯂꯥꯛꯆꯩꯗ 이마 따사나이나 라이시 아이부 러바 라이로 ꯀꯔꯤ ꯑꯩꯕꯨ ꯂꯧꯕ ꯂꯥꯛꯏꯔ ꯍꯥꯏꯕ 이마 ꯑꯩ ꯃꯥꯒꯤ ꯃꯇꯨꯡ ꯏꯟꯅꯗꯨꯅ ꯆꯠꯈ꯭ꯔꯒꯦ ꯑꯩꯁꯦ ꯃꯧ ꯍꯜꯂꯛꯄꯤꯅꯦꯅ ꯌꯥꯝ ꯂꯛꯅꯩ ꯏꯃꯥꯒꯤ ꯅꯤꯡꯊꯤꯕꯤ ꯅꯪꯗꯤ ꯏꯃꯥꯒꯤ ꯃꯅꯥꯛꯇ ꯂꯩꯒꯗꯕ ꯑꯩꯁꯨ 이마의 ꯃꯅꯥꯛꯇ ꯂꯩꯅꯤꯡꯉꯦ 이마 ꯅꯪ ꯀꯞꯀꯅꯨ 이마 ꯑꯩꯈꯣꯏ ꯆꯥꯛ ꯂꯣꯏꯗ꯭ꯔꯤꯕꯣ ꯑꯩ ꯆꯥꯛ ꯂꯥꯝꯕꯅ ꯂꯣꯏꯔꯦ ꯆꯥꯛ ꯆꯥꯔꯁꯦꯕ ꯂꯣꯏꯗꯣꯔꯦ ꯏꯃꯥ ꯂꯣꯏꯁꯤꯜꯂꯛꯑꯒꯦ ꯅꯪ ꯉꯥꯏꯍꯥꯛꯇ ꯉꯥꯏꯔꯣꯀꯣ ꯍꯣꯏ ꯏꯃꯥ ꯑꯩ ꯇꯣꯝꯕꯤꯒ ꯁꯥꯟꯅꯒꯦꯀꯣ ꯏꯃꯥ ꯑꯗꯨꯒ ꯆꯥꯛ ꯂꯣꯏꯕ ꯉꯥꯏꯒꯦꯕ ꯅꯪ ꯏꯪꯉꯝꯃꯅꯤ ꯐꯤ ꯏꯟꯖꯟꯕꯤꯒꯦꯀꯣ ꯅꯪ ꯑꯩ ꯅꯥꯛꯇ ꯑꯗꯨꯝ ꯂꯩꯒꯗꯕꯅꯤ ꯇꯣꯝꯕꯤ ꯅꯪꯁꯦ ꯑꯩꯅ ꯌꯥꯝ ꯅꯨꯡꯁꯤ ꯑꯩ ꯊꯥꯗꯣꯛꯇꯨꯅ ꯆꯠꯄ ꯌꯥꯗꯦꯀꯣ ꯑꯩꯗꯤ ꯅꯪꯒ ꯁꯥꯟꯅꯗ꯭ꯔꯗꯤ ꯂꯩꯇꯦꯕ ꯇꯣꯝꯕꯤ ꯅꯪꯁꯦ ꯑꯁꯦꯡꯕ ꯃꯔꯨꯞꯅꯤ 이나한테 레이고 tumbi 이 짝암라메 낭쇼 짝암아머니 이마기 이베마 낭모 와칸다로다 이샤는 와칸다라마디 미는 락서리바세 락서를 몰고 시토그라치 좀 마네 yes right 까우바 쿠카우도 좀해 까우번이나네 파네세 파네네 카넴나 까우 왕나 까우도 깨야 누가야 로이바 에수 까우리시디 아두디 틴젤로다나 베스타레 아도 이베마 낭 세토카라티기 스테파우디 하이레바 이베마 아도 마카자타지 나한기 몽키 스타인도 아도 무타나세 하우로세 몽키스타 오케이 샤바스 쿠토 콜로네 피카 정간 콜로 페세 텍톡 솔로 콜로 코잘로네 come on 쿠쿠쿠 히갈가 쿠쿠쿠 사비마마 네아토 히갈로 Pesete Khot pale pe yade yes pink tree chokolo
ꯌꯣꯝ ꯃꯁꯤ ꯎ ꯀꯥꯒꯗꯧꯅꯤ ꯐꯟ ꯆꯣꯡꯉꯨꯅꯦ ꯐꯟ ꯆꯣꯡꯉꯨꯅꯦ ꯈꯨ ꯀꯥꯃꯨ ꯈꯨ ꯀꯥꯃꯨ ꯈꯨ ꯀꯥꯃꯨ ꯈꯨ ꯀꯥꯃꯨ ꯈꯨ ꯀꯥꯃꯨ ꯀꯔꯤ ꯃꯇꯧꯅꯣꯅꯦ ꯁꯨꯟꯗꯔꯤꯅ ꯇꯧꯔꯤꯁꯤꯕꯣ ꯍꯥꯏ ꯁꯨꯟꯗꯔꯤ ꯀꯩꯅꯣ ꯅꯪꯅ ꯇꯧꯔꯤꯗꯨꯕꯣ ꯃꯣꯡꯀꯤ 스타일 이네 프랙티스 ತꯧꯔꯝꯕꯅꯤ ꯁꯨꯟꯗꯔꯤ 이네 ꯅꯪꯒꯤ ꯅꯅꯥꯛꯇ ꯊꯑꯣꯏꯅ ꯂꯥꯛꯏꯕꯅꯤ 이네 ꯑꯗꯨꯕꯨ ꯀꯩ ꯃꯔꯝꯒꯤꯅꯣ ꯑꯗꯨꯕꯨꯔꯣ ꯅꯤꯡꯊꯤꯕꯤꯗꯣ ꯃꯥꯅ ꯂꯥꯏꯗꯤ ꯍꯦꯛ ꯁꯥꯟꯅꯩꯗꯅ ꯁꯥꯟꯅꯒꯅꯨ ꯍꯥꯏꯕꯁꯦ ꯁꯨꯡꯌꯥ ꯌꯥꯗ꯭ꯔꯦ ꯐꯅ ꯆꯩꯔꯁꯨ ꯌꯥꯗ꯭ꯔꯦ ꯍꯧꯖꯤꯛꯅꯅꯦ ꯅꯤꯡꯉꯥꯏ ꯑꯃ ꯀꯟꯅ ꯇꯧꯈꯠꯂꯛꯏ ꯀꯔꯤ ꯅꯤꯡꯉꯥꯏꯅꯣꯕ ꯃꯥꯅ ꯑꯃꯨꯛ ꯇꯧꯔꯛꯏꯗꯨꯕꯣ ꯂꯣꯡ ꯈꯣꯟꯕ ꯆꯠꯀꯦꯅ ꯅꯨꯡꯇꯤꯒꯤꯅꯤ ꯅꯤꯡꯉꯥꯏ ꯇꯧꯔꯤꯁꯦ ꯂꯣꯡ ꯈꯣꯟꯕ ꯍꯥꯏꯕ ꯅꯪ ꯑꯩꯉꯣꯟꯗ ꯃꯇꯦꯡ ꯑꯃꯠꯇ ꯄꯥꯡꯕꯤꯗ ꯌꯥꯗ꯭ꯔꯦ ꯍꯌꯦꯡꯗꯣ ꯅꯪ ꯉꯥꯛꯇ ꯆꯠꯃꯤꯟꯅꯔꯨꯁꯨ ꯑꯩꯅ ꯈꯔꯒ ꯆꯠꯅꯤꯡꯗ ꯂꯥꯛꯑꯦ ꯑꯇꯣꯞꯄ ꯗꯁꯥꯅꯤ ꯌꯥꯝ ꯅꯥꯔꯦ ꯀꯗꯥꯏ ꯖꯒꯥꯗꯅꯣꯕ ꯉꯥꯆꯤꯛꯅ ꯊꯤꯡꯈ꯭ꯔꯤꯗꯨꯕꯣ ꯃꯍꯨꯁꯦ ꯃꯤꯊꯠꯍꯧꯗꯕ ꯌꯥꯔꯣꯏꯌꯦ ꯑꯃꯨꯛꯇ ꯈꯥꯡꯉꯨꯁꯦ ꯏꯁꯦ ꯑꯝꯇ ꯃꯤꯊꯠꯀꯦꯕ ꯌꯥꯝ ꯅꯥꯔꯀꯥꯟꯁꯤꯗ ꯑꯌꯣ ꯀꯔꯤꯅꯣꯅꯦ ꯑꯌꯣ ꯅꯪꯕꯨ ꯉꯥꯎꯕ꯭ꯔꯣ ꯀꯟꯅ ꯃꯦꯠꯊꯠꯂꯛꯏꯗꯨꯕꯨ ꯐꯅꯕꯅꯦ ꯑꯌꯣ ꯃꯍꯨꯗ ꯃꯦꯠꯊꯠꯄꯅꯤꯅꯦ ꯅꯪ ꯐꯅꯕꯅꯦ ꯅꯥꯏꯌꯦꯕ ꯊꯑꯣꯏꯅ ꯃꯦꯠꯊꯠꯄ ꯅꯠꯇꯦꯅꯦ ꯄꯤꯔꯣ ꯑꯃꯨꯛꯀ ꯃꯦꯠꯀꯦ ꯍꯥꯏꯔꯣ ꯁꯨꯟꯗꯔꯤ ꯈꯥꯡꯕ ꯉꯝꯗ꯭ꯔꯦ ꯈꯥꯡꯉꯨ ꯂꯣꯟꯗꯣ ꯈꯨꯅꯤꯡꯈꯣꯗꯅ ꯏꯪꯁꯜꯂꯛꯑꯦ ꯅꯪꯒꯤꯗꯣ ꯉꯥꯆꯤꯛꯅ ꯊꯤꯟꯕꯒꯤ ꯂꯩꯍꯧ ꯌꯧꯔꯛꯏꯅꯦ 나보다 나 때는 또이도 인담 같잖아끼니 찍찍 갈라오끼니 난 강부가 가모이도리니 아스 용나가 라빠네 아이 동도는 시보 이야 민젤리 메라 땀나 타우고 낭기 가리 구독세 까이놈이 떠도 있고 이강그 해농대 능세 람비시 한 팟대바 징야고 오이부시다 하이하이나 레이콤 지동 더더래 능 떠르시 나꺄 파나르게 로컴비사 아 샤비 말리네 너희들 미우시지로 미는 손다 가식나 튀는 레게나리 간시다 사우야 됐고 아코이 머룹세 가라까란 따져버래 메라 머삭생제 파사부금 떠오이네 나 사생두가 아유 우시드리네 아시누빠싱제 죽어 잡아밈 또이라뭐 아유 닝티비 마펌지다 숲 레이라디 난 응부 숲 헨젤라니 윰찬나바 떠오시 러 허브로시 아코이니세 다우디 파나리 야답자니 산티레박다 리세이나 깔레 하이두니 메라 예ngu네 땅쟁쿨세 마펌세 파자바기 파자바 ngakta yengu 마펌 khudingmakta mitpham hongningdaba ngakta ꯅꯪꯒꯤ ꯐꯖꯕꯒ ꯂꯥꯏꯔꯤ ꯅꯪꯒꯤ ꯀꯥꯔ ꯑꯃꯁꯨ ꯂꯩꯔꯤꯕꯅꯦꯕ ꯃꯗꯨꯗ ꯅꯨꯡꯉꯥꯏꯅ ꯂꯥꯛꯄ ꯌꯥꯕꯁꯤꯗ ꯁꯦ ꯄ꯭ꯂꯥꯛꯁꯦ ꯁꯦꯡꯉꯨꯂꯣ ꯀꯔꯤꯅꯣ ꯅꯪ ꯍꯥꯏꯔꯤꯗꯨꯕꯣ ꯄꯥꯎꯈꯨꯝ ꯐꯖꯕꯒ ꯄꯤꯔꯛꯇꯧ ꯃꯥꯜꯂꯦ ꯈꯥꯎ ꯌꯨꯝ ꯌꯧꯔꯒ ꯐꯩꯖꯨꯞ ꯑꯊꯥꯞꯄ ꯁꯨꯞꯆꯟꯗꯗꯤ ꯌꯥꯔꯣꯏ ꯌꯥꯝ ꯏꯟꯊꯝ ꯆꯟꯕꯅꯦ ꯃꯤ ꯆꯤꯛ ꯂꯥꯎꯔꯒ ꯑꯗꯨ ꯁꯦꯡꯕꯕꯨ ꯀꯌꯥꯝ ꯋꯥꯒꯦ ꯀꯔꯤ ꯋꯥꯉꯥꯡ ꯁꯉꯥꯡꯅꯣ ꯐꯖꯅ ꯁꯦꯡꯉꯨ ꯑꯩ ꯃꯐꯝꯁꯤꯒꯤ ꯐꯖꯕꯁꯦ ꯉꯥꯛꯇ ꯌꯦꯡꯈꯤꯒꯦ ꯋꯥ ꯐꯖꯩꯍꯦ ꯋꯥꯍꯩ ꯐꯥꯎꯗꯤ ꯑꯩꯒꯤ ꯒꯥꯔꯤ ꯑꯣꯏꯕꯁꯤꯗ ꯑꯩꯉꯣꯟꯗ ꯁꯨꯝ ꯁꯦꯡꯍꯟꯕꯤ ꯃꯑꯣꯡꯅꯤꯅꯦ ꯅꯪꯁꯨ ꯈꯔ ꯃꯇꯦꯡ ꯄꯥꯡꯉꯨ ꯂꯧꯗꯅ 이보 ꯅꯪꯒꯤ ꯃꯇꯧꯁꯤꯗꯤ ꯑꯁꯤꯗꯤ ꯉꯁꯥꯏꯒꯤ ꯅꯨꯄꯤ ꯑꯅꯤꯗꯨꯅꯤꯅꯦ ꯀꯃꯥꯏ ꯇꯧꯅꯤ ꯒꯥꯔꯤ ꯌꯥꯗꯕ ꯃꯄꯥ ꯆꯥꯈ꯭ꯔꯦꯗ ꯃꯦꯔꯥ ꯀꯩꯗꯧꯔꯒꯦ ꯑꯁꯤꯒꯤ ꯂꯣꯡꯈꯣꯟꯕꯤ ꯑꯅꯤꯁꯤꯕꯨ ꯑꯩꯈꯣꯏꯅꯤꯅ ꯉꯁꯥꯏ ꯂꯛꯅꯔꯝꯕꯗꯨ ꯅꯠꯇ꯭ꯔꯥꯅꯦ ꯃꯥꯅꯤꯅꯦ ꯃꯥꯅꯤꯗ ꯑꯁ ꯁꯤꯗꯤ ꯃꯥꯌꯣꯛꯅꯗꯣꯔꯦ ꯀꯃꯥꯏ ꯇꯧꯗꯣꯏꯕ ꯅꯪꯅ ꯃꯥꯌꯣꯛꯅꯗꯣꯔꯦꯅ ꯑꯗꯨꯝ ꯀꯤꯔꯤꯗꯨꯅ ꯑꯁ ꯑꯩꯗꯤ ꯃꯁꯛ ꯐꯖꯕꯁꯤꯗ ꯃꯥꯌꯣꯛꯅꯔꯒꯦꯅ ꯉꯥꯏꯔꯕꯅꯤ ꯅꯪꯒꯤ ꯅꯃꯥꯏꯗꯨꯅ ꯊꯥꯔꯤꯗꯨ ꯏꯟꯆꯤ ꯀꯌꯥꯅꯣ ꯏꯟꯆꯤ ꯀꯌꯥꯅꯣꯒ ꯅꯠꯇꯦꯗ ꯅꯨꯄꯤ ꯃꯁꯛ ꯐꯖꯕ ꯎ ꯌꯥꯗꯕ ꯃꯥꯏꯊꯣꯡꯅꯦ ꯐꯖꯩ ꯅꯪꯒꯤ ꯄꯥꯎꯈꯨꯝꯁꯤꯗꯤ ꯌꯨꯝ ꯌꯧꯗꯣꯔꯦ ꯁꯦ ꯈꯔ ꯈꯥꯡꯉꯨ ꯉꯥꯁꯤꯛꯅ ꯊꯤꯟꯕꯁꯦ ꯂꯩꯍꯧꯕꯨꯗꯤ ꯀꯟꯅ ꯍꯧꯕꯅꯦꯕ ꯌꯨꯝ ꯌꯧꯗꯣꯔꯕꯅꯤ ꯁꯦ ꯀꯔ ꯉꯥꯡꯉꯥꯅꯨ ꯃꯣꯏꯁꯨ ꯌꯧꯁꯜꯂꯛꯇꯣꯔꯦ ꯇꯟꯖꯥꯁꯤꯗ ꯅꯪ ꯒꯥꯔꯤ ꯁꯤꯟꯅꯒ ꯌꯥꯁꯜꯂꯛꯇꯕꯅꯦ ꯁꯤꯕꯨ ꯏꯜꯂ ꯆꯠꯂꯧꯕꯅ ꯐꯔꯣꯏꯗ꯭ꯔꯣ ꯇꯨ 시시나 누피 마삭 퍼져봐 택나오는 땀남매 ꯅꯪꯅ ꯃꯔꯣꯟ ꯑꯃ ꯑꯅꯥꯕ ꯈꯥꯡꯕ ꯉꯝꯗꯕꯅꯦ ꯅꯪꯅ ꯂꯣꯟ ꯈꯨꯝꯕ ꯆꯠꯁꯦ ꯍꯥꯏꯕꯗ ꯌꯥꯔꯨꯕ ꯑꯩꯁꯦ ꯑꯄꯪꯕꯅꯤꯗ ꯑꯃꯨꯛ ꯃꯥꯌꯣꯛꯅꯗꯣꯔꯦꯕ ꯇꯧꯔꯤꯁꯦ ꯆꯤꯛꯄꯅꯁꯨ
ꯁꯤꯗꯤ ꯋꯥꯔꯛꯇꯕ ꯃꯆꯥꯁꯤꯡꯗꯨꯅꯤꯅꯦ ꯍꯦ ꯋꯥꯔꯛꯇꯕ ꯃꯆꯥ ꯁꯥ ꯂꯝꯕꯤꯗꯨꯗ ꯀꯩꯗꯧꯏꯅꯣ ꯍꯥ ꯀꯩꯗꯧꯔꯝꯃꯤꯅꯣꯕ ꯅꯁꯛꯁꯤꯡꯗꯨꯒ ꯀꯌꯥ ꯖꯨꯒꯣ ꯆꯥꯕ ꯃꯆꯥ ꯃꯁꯨꯗꯤ ꯑꯣꯏꯔꯝꯃꯣꯏ ꯅꯪꯉꯣꯟꯗ꯭ꯔꯥ ꯑꯩꯉꯣꯟꯗ꯭ꯔꯥ ꯋꯥꯔꯛꯇꯕꯒ ꯍꯥꯏꯅꯤ ꯅꯪꯅ ꯃꯔꯣꯜ ꯑꯃ ꯑꯁꯤꯒꯤ ꯅꯨꯄꯤꯁꯤꯅꯒ ꯍꯥꯏ ꯑꯦꯟꯇꯦꯅꯥꯒ ꯑꯣꯏꯕꯅꯦ ꯃꯣꯏ ꯃꯁꯛꯁꯤꯡꯁꯦ ꯌꯦꯡꯅꯤꯡꯗꯦ ꯌꯨꯝꯗ ꯆꯠꯂꯁꯦ ꯑꯩ ꯌꯦꯡꯕꯗ ꯂꯣꯏꯔꯦ ꯂꯥꯛꯑꯣ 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 ꯑꯩꯅꯕꯨ ꯌꯦꯡꯅꯤꯡꯗꯕ ꯃꯁꯛꯁꯤꯡꯁꯦ ꯅꯪꯅ ꯀꯃꯥꯏꯅ ꯌꯦꯡꯅꯤꯡꯗꯣꯏꯅꯣ 마디 그대오래 갑자기 찡을라 이두나 ꯅꯪ ꯋꯥꯍꯩꯗꯨꯗꯤ ꯍꯦꯟꯃꯟꯗ꯭ꯔꯣ ꯌꯥꯝ ꯄꯨꯔꯄꯨꯔꯛ ꯁꯛꯑꯦ ꯌꯥꯝ ꯍꯥꯔꯠ ꯑꯣꯏꯗ꯭ꯔꯣ ꯃꯤꯅ ꯁꯣꯝ ꯅꯥꯀꯟꯗ ꯉꯥꯆꯤꯡꯅ ꯊꯤꯟꯗꯅ ꯂꯩꯍꯧ ꯀꯟꯅ ꯍꯧꯔꯤꯉꯩꯁꯤꯗ ꯑꯩꯈꯣꯏꯗꯤ ꯈꯪꯁꯨ ꯈꯪꯗꯅ ꯉꯥꯆꯤꯡꯅ ꯊꯤꯜꯂꯦꯌꯦ ꯑꯋꯥꯡꯕꯤꯁꯦ ꯅꯪ ꯃꯩꯈꯦꯠꯀ ꯌꯥꯎꯗ꯭ꯔꯣ ꯀꯟꯇ꯭ꯔꯨꯛꯇꯣ ꯑꯝꯇ ꯅꯝꯁꯤꯜꯂꯒ ꯃꯩ ꯆꯨꯁꯦ ꯍꯨ ꯀꯥꯗꯅꯕ ꯉꯝꯖꯔꯔꯣꯏ ꯃꯩ ꯆꯨꯒꯦ ꯍꯥꯏꯕ ꯑꯩ ꯌꯨꯝ ꯆꯠꯆꯔꯒꯦ ꯅꯤꯡꯊꯤꯕꯤ ꯃꯣꯏꯅ ꯃꯩ ꯆꯨꯗ꯭ꯔꯤꯉꯩꯁꯤꯗꯅꯦ ꯌꯨꯝꯗ ꯍꯜꯂꯧꯔꯁꯤ ꯂꯥꯛꯑꯣ ꯈꯤꯇꯪꯗꯤ ꯍꯟꯗꯣꯛꯑꯣꯗ ꯅꯣꯏꯀꯣ ꯃꯤꯗꯤ ꯐꯖꯅ ꯎꯁꯤꯠꯇꯕꯖꯥꯠꯅꯤꯌꯦ मेरा नारा फाव मसा से फजरसिनदी नाद्रिङैदा नोपेट का तौरदी कयाम फजरमनी ꯇꯥꯡꯖꯦꯡ ꯈꯨꯟꯁꯦ ꯅꯨꯄꯤ ꯃꯁꯛ ꯐꯖꯕ ꯌꯥꯝ ꯂꯩꯕꯖꯥꯠꯅꯤ ꯀꯔꯤꯅꯣ ꯉꯁꯥꯏ ꯑꯌꯨꯛꯇꯒꯤ ꯆꯠꯈꯤꯕꯗꯨꯅ ꯍꯧꯖꯤꯛ ꯐꯥꯎꯕ ꯌꯧꯔꯝꯈꯤꯔꯣꯏꯗ꯭ꯔꯅꯦ ꯐꯣꯟ ꯇꯧꯏ ꯐꯣꯟꯁꯨ ꯆꯠꯇꯦ ꯅꯦꯠꯋꯥꯛꯀ ꯐꯪꯗꯕꯖꯥꯠꯂꯅꯦ ꯈꯨꯜꯗꯨꯕꯣ ꯀꯔꯤꯒꯤꯅꯣ ꯑꯩꯈꯣꯏ ꯏꯕꯨꯡꯉꯣꯁꯤꯅ ꯑꯩꯉꯣꯟꯗ ꯐꯣꯟ ꯇꯧꯔꯛꯇ꯭ꯔꯤꯁꯤꯅ वारेदा 와래다 मेरा खरकनी लुबा 노벨 이버가 फलदी सांगे नि लेसे 일레다 ꯅꯪꯒꯤ ꯐꯣꯟ ꯑꯣꯏꯔ ꯃꯥꯜꯂꯦ ꯇꯟꯖꯥꯁꯤꯗ ꯀꯅꯥ ꯑꯣꯏꯔꯖꯥꯠꯅꯣ ꯋꯥꯔꯀꯥꯟꯁꯤꯗ ꯑꯦ ꯑꯩꯈꯣꯏ ꯕꯥꯅꯤꯅꯦ ꯍꯜꯂꯣ ꯕꯕꯥ ꯅꯪꯕꯨ ꯉꯥꯎꯔꯕ꯭ꯔꯣ ꯍꯦꯛ ꯌꯧꯕꯒ ꯐꯣꯟ ꯇꯧꯔꯣ ꯍꯥꯏꯕ ꯅꯠꯇ꯭ꯔꯣ ꯑꯩꯅ ꯇꯧꯕꯁꯨ ꯐꯣꯟ ꯁꯨꯛꯆꯠ ꯆꯠꯇꯦ ꯅꯦꯋꯥ ꯐꯪꯗꯕꯩ ꯑꯣꯏꯔꯝꯒꯅꯤ ꯕꯕꯥ ꯀꯗꯥꯏꯗ ꯂꯩꯔꯤꯒꯦ ꯍꯥꯏꯕꯅꯤ ꯅꯪꯕꯣ ꯃꯐꯝꯗꯨ ꯌꯧꯗ꯭ꯔꯤꯕꯣ ꯕꯕꯥ मेरागी गाड़ी यादना प्ला अमोट पान गाड़ी ओरमदना हौजिदा तांजें खुंसिल यौदा गाइरी वाबनसु लोरे गाड़ी इनबदा बाबा अखोइना गाड़ी इलेसे किलोमीटर अमा मखाई चांगदि ओरंगनी करी हाइबा इबुंगो मेरागी गाड़ी दु याद्रे हाइबा ngасai ayu ngata-dagi satkhibaduna hojikti tangjing khun yopsilai haiba aina phone tawbada satridudi lambi da network phingdabo oirongani hoi baba ado nang yumda leibagi duddat hona bido tawrunuko namai be madugi mamai chophanganuko hoi baba fajana layuko thamage baba hoi thamo मेरा आई वाबदा लोरे नंग अमु इलो ꯈꯨꯟꯁꯤ ꯌꯧꯗꯣꯔꯦ ꯏꯟꯕꯤ ꯏꯟꯕ ꯅꯪ ꯑꯗꯨꯝ ꯏꯜꯂꯣ ꯀꯩꯗꯧꯔꯒꯦ 와 पाउखुमदिया हे याम सिंगजलकनो नंग अमु इलो इलुदि इलो आई ngасai फ्राम सांगनि इलेदना उरै पारै याम तरकनो लामिनरगा ए मेराम तंगाइको अकाव बम लेरे आइसे ꯀꯔꯤ ꯑꯃꯨꯛ ꯇꯧꯔꯦ ꯑꯩꯁꯦ ꯑꯩꯈꯣꯏ ꯕꯕꯥꯗ ꯍꯪꯒꯦ ꯇꯧꯕ ꯑꯃ ꯀꯥꯎꯔꯝꯃꯦꯅꯦ ꯑꯝꯇ ꯍꯪꯈꯤꯒꯦ ꯀꯥꯎꯅꯤ ꯅꯪ ꯉꯁꯥꯏ ꯑꯗꯨꯝ ꯍꯪꯉꯁꯨ ꯌꯥꯔꯗꯨꯕꯣ ꯀꯌꯥꯝ ꯂꯥꯞꯄꯤꯖꯥꯠꯅꯣ ꯁꯤꯗꯒꯤ hello ibungo ꯕꯕꯥ kari amuk tawre amuk phone tawre adi ꯑꯩꯁꯤ ꯕꯕꯥꯗ ꯑꯀꯥꯎꯕ ꯑꯃ ꯂꯩꯗꯅ ꯐꯣꯟ ꯑꯃꯨꯛ ꯇꯧꯔꯛꯏꯅꯦ kari haige haibano ꯑꯩꯈꯣꯏꯅ ꯆꯪꯒꯗꯕ ꯏꯃꯥ ꯏꯕꯦꯝꯃꯒꯤ ꯃꯃꯤꯡꯗꯨꯕు tangjing khulgi mayai laikai da tampha ne hekta hango adum hangbada khangani ꯌꯨꯝꯅꯥꯛꯇꯨꯒ ꯑꯝꯇ ꯍꯥꯏꯕꯤꯔꯣ ꯕꯕꯥ ka yumbo haiba ꯍꯣꯏ ꯕꯕꯥ oh yumnamni yumnam umbi tampha ne hekta hango ꯌꯨꯝꯅꯥꯝ ꯑꯣꯡꯕꯤ ꯇꯝꯐꯥ ꯍꯥꯏꯕ hoi ꯇꯥꯡꯖꯦꯡ ꯃꯌꯥꯏ ꯂꯩꯀꯥꯏ ꯍꯥꯏꯕ hoi yam laina khangani lambi mapani laikai gi mi thengnaba amdane hekta hango ꯍꯣꯏ ꯕꯕꯥ ꯊꯝꯃꯒꯦ ꯕꯕꯥ ꯑꯗꯨꯗꯤ thamo yan tane layuko ꯍꯣꯏ ꯆꯠꯂꯣ ꯄꯦꯜꯂꯦꯀꯣ
ꯍꯇꯛꯀꯤ ꯈꯣꯡꯆꯠꯁꯤꯗꯤ ꯁꯣꯜꯍꯟꯗꯦꯃꯤ ꯃꯥꯒꯤꯗꯨꯕꯣ ꯉꯁꯥꯏꯒꯤ ꯂꯩꯍꯧ ꯈꯨꯍꯧꯗꯨꯕꯨ ꯀꯩ ꯈꯨꯍꯧꯅꯣꯅꯦ ꯑꯩ ꯑꯃꯨꯛ ꯍꯟꯅꯒ ꯂꯣꯡ ꯈꯣꯡꯕꯒ ꯆꯠꯆꯔꯔꯣꯏꯀꯣ ꯃꯥꯒꯤ ꯂꯩꯍꯧ ꯈꯨꯍꯧꯗꯨ ꯎꯕꯗ ꯑꯩꯉꯣꯟꯗ ꯉꯥꯆꯤꯛꯇꯨꯅꯒ ꯊꯤꯜꯂꯝꯃꯣ ꯑꯩꯁꯨ ꯑꯗꯨꯝ ꯂꯩꯍꯧꯔꯦꯅꯦ ꯑꯁ ꯃꯦꯔꯥ ꯋꯥꯔꯤꯗ ꯑꯩꯗꯤ ꯃꯣꯏ ꯃꯌꯥꯏ ꯂꯩꯀꯥꯏ ꯌꯧꯒꯗꯧꯕꯁꯤꯁꯨ ꯐꯅꯌꯥꯝꯗꯤ ꯁꯥꯡꯉꯤꯍꯦ ꯑꯥꯗ ꯂꯩꯕ ꯅꯨꯄꯤꯁꯤꯕꯨ ꯃꯥꯟꯗꯤ ꯃꯥꯜꯂꯤꯗ ꯑꯁꯤꯕꯨ ꯏꯕꯥꯅꯤꯅ ꯉꯁꯥꯏ ꯊꯦꯡꯅꯕ ꯂꯣꯡꯈꯣꯟꯕꯤꯗꯨ ꯅꯠꯇ꯭ꯔꯣ ꯃꯥꯅꯤꯅꯦ ꯐꯔꯦ ꯑꯗꯨꯝ ꯐꯔꯦ ꯃꯉꯣꯟꯗ ꯑꯣꯏꯅ ꯍꯪꯉꯁꯤ ꯏꯃꯥ ꯏꯕꯦꯝꯃ ꯇꯝꯐꯥꯎꯒꯤ ꯃꯌꯨꯝꯗꯣ ꯃꯉꯣꯟꯗ ꯑꯣꯏꯅ ꯍꯪꯉꯁꯤ ꯑꯗꯨꯅ ꯐꯔꯅꯤ ꯀꯔꯤꯅꯣꯅꯦ ꯑꯩꯁꯤꯕꯨ ꯑꯁꯤꯒꯤ ꯅꯨꯄꯥꯅꯤꯁꯨ ꯑꯃꯨꯛ ꯊꯦꯡꯅꯔꯦꯅꯦ ꯁꯤꯕꯨ ꯑꯣꯟꯖꯟꯅꯔꯒ ꯈꯠꯅꯈꯤꯗ꯭ꯔꯕ ꯑꯩꯕꯨ ꯅꯪꯕꯨ ꯉꯁꯥꯏ ꯑꯩꯈꯣꯏꯒ ꯊꯦꯡꯅꯕꯗꯣ ꯅꯠꯇ꯭ꯔꯣ ꯅꯪꯒ ꯊꯦꯡꯅꯕ ꯌꯥꯝ ꯐꯔꯦ ꯑꯩ ꯅꯪꯉꯣꯟꯗ ꯀꯩꯅꯣꯝꯇ ꯍꯪꯒꯦ ꯇꯟꯖꯥ ꯌꯥꯝ ꯆꯥꯔꯦ ꯅꯪ ꯑꯃꯨꯛ ꯎꯅꯔꯤꯁꯦ ꯌꯥꯝꯅ ꯈꯪꯅꯈꯤꯕꯩ ꯃꯑꯣꯡꯅꯤꯅꯦ ꯃꯥꯅ ꯑꯩꯉꯣꯟꯗ ꯀꯧꯔꯛꯏꯕ ꯃꯑꯣꯡ ꯃꯇꯧꯁꯤꯗꯤ ꯃꯁꯤꯗꯤ ꯈꯨꯝꯃꯣꯏꯗ ꯑꯦ ꯈꯨꯝꯗꯕꯤꯒ ꯇꯧꯏꯅꯦ ꯑꯩꯅ ꯍꯪꯉꯤꯁꯤ ꯅꯪꯉꯣꯟꯗꯅꯤꯅꯦ ꯉꯁꯥꯏꯗꯤ ꯑꯥꯗ ꯌꯥꯝ ꯎꯔꯥꯎ ꯊꯔꯥꯎꯗꯦ ꯈꯨꯀꯧꯔꯀꯣ ꯋꯥꯉꯥꯡ ꯁꯉꯥꯡꯁꯦ ꯌꯥꯝ ꯍꯥꯎꯇꯦꯗ ꯈꯨꯝꯅꯤꯡꯕ ꯄꯣꯛꯇꯦꯕ ꯑꯩꯉꯣꯟꯗ ꯁꯤꯗꯤ ꯑꯩ ꯇꯧꯒꯦ ꯌꯦꯡꯉꯨ ꯃꯤꯠꯁꯦ ꯈꯥꯅ ꯌꯦꯡꯁꯤꯜꯂꯒ ꯆꯠꯀꯦ ꯀꯩꯅꯣꯅꯦ ꯃꯑꯣꯡ ꯑꯃꯅꯤ ꯃꯥꯒꯤꯁꯤꯗꯤ ꯃꯀꯣꯛꯁꯦ ꯈꯔ ꯕꯦꯔꯥ ꯂꯩꯖꯥꯠꯂꯣ ꯁꯣꯝꯁꯤꯕꯨ ꯇꯥꯕꯤꯗ꯭ꯔꯕꯣ ꯑꯩꯈꯣꯏ ꯏꯇꯥꯎꯅ ꯀꯩꯅꯣꯝꯇ ꯍꯪꯖꯒꯦ ꯍꯥꯏꯔꯤꯁꯦ ꯃꯃꯤꯠꯁꯦ ꯈꯥꯅ ꯌꯦꯡꯁꯤꯜꯂꯛꯏꯅꯦ ꯃꯤꯠꯁꯦ ꯈꯥꯅ ꯌꯦꯡꯁꯤꯟꯒꯦ ꯀꯔꯤꯅꯣꯅꯦ ꯃꯃꯤꯠꯁꯦ ꯈꯥꯅ ꯌꯦꯡꯉꯤꯁꯤꯅ ꯅꯣꯏ ꯑꯅꯤꯁꯦ ꯃꯑꯣꯡ ꯃꯔꯤꯟ ꯇꯥꯕ ꯏꯃꯨꯡ ꯃꯅꯨꯡꯒꯤ ꯃꯆꯥ ꯃꯁꯨ ꯃꯥꯟꯗꯦꯅꯦ ꯉꯁꯥꯏꯒꯤ ꯃꯑꯣꯡ ꯃꯇꯧꯗꯨꯅ ꯂꯩꯁꯥꯕꯤ ꯃꯁꯛ ꯐꯖꯕ ꯎꯕꯗ ꯄꯥꯈꯪ ꯑꯩꯈꯣꯏꯅ ꯂꯛꯅꯖꯕꯁꯤꯕꯨ ꯑꯁꯤꯒꯤ ꯋꯥꯍꯩꯁꯦ ꯊꯥꯔꯛꯄꯁꯤꯗꯤ ꯈꯔ ꯍꯦꯟꯃꯟꯗ꯭ꯔꯣ ꯁꯥꯎꯅꯤꯡꯉꯛꯇꯅꯀꯣ ꯑꯦꯇꯦꯛ ꯇꯧꯁꯟꯅꯤꯀꯣ What is it? ꯀꯩꯅꯣꯝꯅꯤ I'm angry. 몽키 ꯇꯧꯁꯜꯂꯛꯀꯅꯤꯀꯣ ꯑꯝꯇ ꯉꯥꯏꯕꯤꯈꯣ ꯇꯞꯊꯕꯤꯌꯨ ꯀꯩꯗꯧꯔꯒꯦ ꯃꯣꯡꯀꯤꯗꯣ ꯑꯝꯇ ꯉꯥꯏꯕꯤꯈꯣ ꯁ꯭ꯇꯦꯞꯁꯦ ꯑꯩ ꯍꯧꯔꯛꯑꯒꯦ ꯋꯥꯍꯪ ꯑꯝꯇ ꯍꯪꯖꯍꯧꯈꯤꯒꯦ ꯑꯝꯇ ꯇꯞꯊꯕꯤꯌꯨ ꯀꯩꯗꯧꯔꯒꯦ ꯀꯩ ꯋꯥꯐꯝꯅꯣ ꯑꯗꯨꯕꯨꯔꯣ ꯌꯨꯝꯅꯥꯝꯒꯤ ꯏꯃꯥ ꯇꯝꯐꯥꯎꯒꯤ ꯌꯨꯝꯁꯤꯕꯨ ꯇꯥꯡꯖꯦꯡ ꯃꯌꯥꯏ ꯂꯩꯀꯥꯏꯗꯅꯦ ꯍꯥꯏꯌꯦ ꯅꯣꯏꯅ ꯍꯪꯉꯤꯁꯦ ꯌꯨꯝꯅꯥꯝꯒꯤ ꯏꯅꯦ ꯇꯝꯐꯥꯎꯒꯤ ꯌꯨꯝ ꯍꯣꯏ ꯌꯨꯝꯅꯥꯝꯒꯤ ꯏꯃꯥ ꯏꯕꯦꯝꯃ ꯇꯝꯐꯥꯎꯒꯤ ꯌꯨꯝ ꯑꯩꯅ ꯍꯥꯏꯕ ꯋꯥꯐꯝꯁꯦ ꯑꯝꯇ ꯇꯥꯕꯤꯔꯔꯣꯏꯗ꯭ꯔꯣ ꯅꯤꯡꯊꯤꯕꯤꯗꯣ ꯑꯩꯅ ꯇꯥꯟꯊꯣꯛꯈꯤꯕꯗꯤ ꯅꯠꯇꯦꯗꯅ ꯏꯃꯥꯒ ꯄꯥꯕꯨꯡꯒꯅ ꯃꯃꯧ ꯑꯣꯏꯕ ꯄꯥꯝꯗꯕꯗꯒꯤ ꯇꯥꯟꯊꯣꯛꯈꯤꯕꯩ ꯋꯥꯅꯦ ꯑꯩꯒꯤ ꯏꯔꯥꯜꯗꯤ ꯌꯥꯝ ꯀꯟꯅ ꯂꯩꯇꯕꯅꯦꯗ ꯀꯔꯤ ꯅꯪꯒꯤ ꯅꯔꯥ ꯂꯩꯇꯦꯕ ꯅꯪ ꯍꯧꯖꯤꯛ ꯅꯨꯄꯤ ꯑꯇꯣꯞꯄ ꯊꯤꯗꯅ ꯂꯩꯔꯕ ꯅꯠꯇ꯭ꯔꯣ 이마 아두디 이마가 바bun거나 밤잡아 마വും 누비에 티오 하이베 티브니 야나 바 하이브들이다 이마 하이너로이더리다 아이디야 아속 야마 두고서버 리셋 해라 호이 먹는 두고서버 리셋까지 하라카누다 아두와다 강데 닝티비도 아이는 러롬이버 누비니 하이버디 이마 이비 문에 복서이버나 싸누비 닝티비도 아이 누비니 하이버니다 메라 마나 ngасai talakpadudi asigi thongan je natro 마니네 이마 이비마 아이나 하이제 미 칸나베 야우브라 그냥 떠리니 hoine 닝티비제 아이기 누비니 하이버 미 칸나리니네 아무나 이르빠 야로이다분 마예그니 이네보 마예그니 아이나 하이제리스 아이고나 낭나 두암 두고서버 왕왕 해라 아이나 하이리브제 마예그니 하이리브지다 두것서버 왕왕 상앙 그 아이나 오이마 이베마 나 코이기 뭉지다 이기 라이드 얌 싸우나 레이 닝티비부 아이나 록선닝가 마탐다 로우 ngame 까리 해봐 मसीमदी खंजनबियो इमा अदुगा आइना मफम मसिदा लाकपदा चतख्रो आइनादि तालाकनु आइना मफम मसिदा लाइजे निंगथिबि लाइबगिने मफमसे थादोक्तने याम थुचखो नंगिनि सासानाबम नतेने हा आइना उजिकता हाइरिजे इमा इबे मताबिद्रबो मोइसिदि अरुबो वारि अमने इबानिना युमसिदा लैरदि अखा अराव खरदि नंगनि हाइखरगे युमसिदा अमु हन लाकनु हाइना युमसिदा लाकनुबा अमु हन्ना 아이나 러우리바 누비용기 마юм다 락바다부 욤시다 상악카노 야야 앙악바니 이마이베마 낭기 와이지 누파시나 떠리바 모모 도시디 레이리바 안지다 양 오시다미 모니네